ꯃꯄꯥ ꯏꯕꯨꯡꯉꯣꯒꯤ ꯂꯥꯂꯣꯡꯒꯤ ꯃꯆꯥꯛ ꯑꯃ ꯑꯣꯏꯅ ꯃꯉꯥꯂꯩ ꯏꯁꯩ ꯌꯦꯡꯐꯝ ꯑꯗꯨꯗ ꯂꯥꯛꯈꯤꯕꯅꯤ꯫ ꯏꯁꯩ ꯌꯦꯡꯐꯝ ꯑꯗꯨꯗ ꯀꯨꯏꯅ ꯐꯝꯊꯗꯨꯅ ꯂꯩꯕ ꯉꯝꯗꯗꯨꯅ ꯂꯩꯀꯣꯜ ꯉꯥꯟꯕꯤꯗ ꯍꯜꯂꯁꯤ ꯍꯥꯏꯗꯨꯅ ꯍꯧꯅꯗꯨꯅ ꯊꯣꯛꯂꯛꯄꯅꯤ꯫ ꯑꯗꯨꯕꯨ ꯇꯥꯏꯕꯪ ꯈꯣꯝꯕꯤꯒ ꯍꯦꯛ ꯊꯦꯡꯅꯗꯨꯅ ꯂꯩꯀꯣꯜ ꯉꯥꯟꯕꯤꯅ ꯉꯥꯏꯍꯥꯛ ꯄꯨꯟꯅ ꯌꯦꯡꯃꯤꯟꯅꯈꯤꯁꯤ ꯍꯥꯏꯔꯕꯗ ꯍꯦꯛ ꯍꯦꯛ ꯇꯣꯛꯂꯨꯕꯁꯨ ꯉꯝꯗ ꯑꯗꯨꯝ ꯌꯦꯡꯃꯤꯟꯅꯈꯤ ꯃꯉꯥꯂꯩ꯫ ꯉꯥꯏꯍꯥꯛ ꯐꯝꯗꯨꯅ ꯏꯁꯩ ꯌꯦꯡꯂꯤꯕꯗꯨ ꯃꯁꯥꯗꯨ ꯏꯊꯛ ꯊꯛꯀꯠꯂꯤ꯫ ꯃꯃꯥꯏꯗꯨ ꯀꯣꯏꯂꯩ ꯀꯣꯏꯂꯩ ꯂꯩꯗꯨꯅ ꯑꯀꯣꯏꯕ ꯑꯗꯨꯕꯨ ꯌꯦꯡꯂꯤ꯫ ꯑꯣꯠꯇꯨꯅ ꯌꯦꯡꯂꯤꯕ ꯃꯃꯤꯠ ꯑꯅꯤꯗꯨꯅ ꯎꯔꯛꯏ ꯃꯃꯥꯏ ꯌꯦꯠꯁꯤꯜꯂꯗꯨꯅ ꯂꯦꯞꯂꯤꯕ ꯅꯨꯄꯥ ꯑꯗꯨ꯫ ꯃꯉꯥꯂꯩ ꯅꯨꯄꯥ ꯑꯗꯨꯕꯨ ꯃꯃꯤꯠ ꯀꯨꯞꯇ ꯌꯦꯡꯖꯩ꯫ ꯋꯥꯈꯜ ꯂꯥꯛꯂꯦ꯫ ꯅꯨꯄꯥ ꯑꯗꯨꯅ ꯃꯐꯝ ꯑꯁꯤꯗ ꯂꯩꯕꯗꯨ ꯎꯕꯗ ꯃꯍꯥꯛ ꯃꯤꯄꯥꯏꯕ ꯐꯥꯎꯔꯛꯏ꯫ ꯑꯁꯨꯝꯅ ꯂꯩꯊꯣꯛꯄ ꯃꯇꯝ ꯑꯣꯏꯗ꯭ꯔꯦ ꯍꯥꯏꯕꯗꯨ ꯈꯜꯂꯛꯏ꯫ ꯅꯨꯄꯥꯗꯨꯅ ꯊꯝꯂꯤꯕ ꯃꯤꯠꯐꯝ ꯑꯗꯨꯗ ꯃꯉꯥꯂꯩ ꯃꯈꯥ ꯇꯥꯅ ꯅꯨꯄꯥ ꯑꯗꯨꯗ ꯌꯦꯡꯕ ꯉꯝꯗ ꯃꯥꯒꯤ ꯅꯥꯀꯟꯗ ꯐꯝꯂꯤꯕꯤ ꯅꯨꯄꯤ ꯑꯗꯨꯗ ꯇꯞꯅ ꯂꯩꯁꯤꯟꯗꯨꯅ ꯌꯦꯡꯂꯛꯏ꯫ ꯇꯅꯤꯛꯂꯤ ꯉꯁꯤꯁꯨ ꯃꯍꯧꯁꯥꯒꯨꯝ ꯃꯥꯒꯤ ꯃꯆꯥ ꯏꯕꯨꯡꯉꯣꯕꯨ ꯎꯕ ꯃꯤꯀꯨꯞ ꯈꯨꯗꯤꯡ ꯊꯃꯣꯏꯗꯨ ꯇꯅꯤꯛꯆꯕꯒꯨꯝ꯫ ꯃꯄꯥ ꯏꯕꯨꯡꯉꯣꯅ ꯁꯤꯟꯅꯔꯛꯄ ꯄꯨꯡꯖꯥ ꯑꯗꯨꯗꯤ ꯌꯧꯁꯤꯜꯂꯛꯂꯕꯗ ꯃꯉꯥꯂꯩ ꯐꯝꯊꯗꯨꯅ ꯂꯩꯊꯣꯛꯄ ꯉꯝꯂꯛꯇ ꯏꯁꯩ ꯌꯦꯡꯂꯤꯕ ꯇꯥꯏꯕꯪ ꯈꯣꯝꯕꯤ, ꯂꯩꯀꯣꯜ ꯉꯥꯟꯕꯤ ꯑꯅꯤ ꯑꯗꯨꯗ ꯌꯦꯡꯗꯨꯅ ꯉꯥꯏꯍꯥꯛꯇꯤ ꯋꯥꯈꯜ ꯇꯧꯏ꯫ ꯃꯉꯥꯂꯩ ꯈꯜꯂꯤꯕ ꯋꯥꯈꯜꯗꯨ ꯁꯠ ꯇꯣꯛꯇꯨꯅ ꯂꯩꯀꯣꯜ ꯉꯥꯟꯕꯤꯗ ꯑꯣꯟꯁꯤꯟꯗꯨꯅ ꯃꯁꯥ ꯅꯨꯡꯉꯥꯏꯇ꯭ꯔꯦ, ꯍꯜꯂꯒꯦ ꯍꯥꯏꯗꯅ ꯐꯝꯂꯝꯕꯗꯒꯤ ꯍꯧꯒꯠꯂꯛꯏ꯫ ꯃꯥꯒꯤ ꯃꯆꯥ ꯏꯕꯨꯡꯉꯣꯕꯨꯗꯤ ꯃꯥ ꯃꯤꯔꯥꯏꯕ ꯉꯝꯗꯦ꯫ ꯆꯪꯁꯤꯟꯗꯨꯅ ꯅꯨꯄꯥꯗꯨ ꯃꯐꯝ ꯑꯗꯨꯗꯒꯤ ꯀꯧꯊꯣꯛꯏ, ꯃꯇꯨ ꯅꯥꯝꯃ ꯁꯣꯛꯍꯟꯅꯤꯡꯗꯕꯅ꯫ ꯑꯗꯨꯕꯨ ꯄꯤꯛꯁꯛ ꯄꯤꯛꯂꯤꯉꯩꯗꯒꯤ ꯂꯣꯏꯅꯔꯛꯄ ꯂꯨꯋꯥꯡ ꯏꯕꯨꯡꯉꯣ, ꯆꯪꯂꯩ ꯏꯕꯨꯡꯉꯣ, ꯃꯔꯨꯞꯇꯒꯤꯁꯨ ꯍꯦꯟꯅ ꯅꯛꯅ ꯂꯣꯏꯅꯔꯤꯕ ꯏꯕꯨꯡꯉꯣ ꯅꯣꯡꯗꯝꯕ ꯍꯟꯅ ꯌꯦꯡꯂꯝꯗ ꯃꯤꯔꯥꯏꯔꯝꯗꯨꯅ ꯐꯅ ꯁꯥꯡꯅ ꯄꯨꯊꯣꯔꯛꯏ ꯄꯔꯤꯡ ꯍꯦꯟꯕꯕꯨ꯫ ꯃꯤꯁꯨ ꯀ꯭ꯔꯤꯛ ꯀ꯭ꯔꯤꯛ ꯏꯟꯅꯗꯨꯅ ꯂꯩꯕꯅ ꯃꯇꯥꯡ ꯆꯥꯈ꯭ꯔꯦ ꯃꯉꯥꯂꯩꯒꯤꯗꯤ꯫ ꯂꯝꯄꯥꯛ ꯑꯗꯨꯒꯤ ꯑꯔꯣꯏꯕ ꯃꯤ ꯀꯅꯥꯁꯨ ꯂꯩꯇꯕ ꯃꯐꯝ ꯑꯗꯨꯗ ꯂꯦꯞꯇꯨꯅ ꯋꯥꯔꯤ ꯍꯧꯒꯠꯂꯤ ꯃꯉꯥꯂꯩ꯫ ꯃꯆꯥ ꯏꯕꯨꯡꯉꯣ, ꯑꯩꯈꯣꯏꯒꯤ ꯅꯝꯕꯦꯝꯃꯁꯦ ꯃꯁꯛꯇ ꯅꯠꯇꯅ ꯃꯕꯨꯛꯁꯨ ꯌꯥꯝ ꯏꯪ ꯇꯞꯄꯤ꯫ ꯃꯆꯥ ꯏꯕꯨꯡꯉꯣꯁꯨ ꯂꯨꯅ ꯇꯧꯔꯝꯒꯗꯧꯕ ꯃꯥꯜꯂꯤ꯫ ꯇꯧꯕꯤꯕ꯭ꯔꯥ ꯃꯆꯥ ꯏꯕꯨꯡꯉꯣ? ꯄꯔꯤꯡꯍꯦꯟꯕ ꯃꯤꯅꯣꯛ ꯑꯃ ꯇꯝꯗꯨꯅ ꯄꯥꯎꯈꯨꯝ ꯄꯤꯔꯛꯏ꯫ "ꯑꯔꯣꯏꯕꯒꯤ ꯋꯥꯍꯪꯗꯨꯗꯤ ꯑꯩꯉꯣꯟꯗ ꯍꯪꯒꯗꯧꯕ ꯅꯠꯇꯦ꯫" ꯃꯉꯥꯜꯂꯩꯁꯨ ꯅꯣꯛꯂꯗꯨꯅ ꯈꯨꯝꯂꯛꯏ꯫ "ꯏꯅꯝꯕꯦꯝꯃꯗꯅ ꯀꯣꯟꯅ ꯍꯪꯗꯣꯏꯅꯤ꯫ ꯃꯤꯒꯤꯗꯤ ꯑꯔꯥꯏꯕꯅꯤ꯫ ꯑꯩꯈꯣꯏꯒꯤ ꯍꯥꯟꯅ ꯃꯑꯣꯡ ꯈꯪꯗꯣꯛꯀꯗꯧꯕꯅꯤ꯫" ꯅꯨꯄꯥꯗꯣ ꯃꯃꯥꯏꯗꯨ ꯅꯣꯟꯊꯔꯞ, ꯃꯃꯥꯏꯗ ꯌꯦꯠꯂꯤꯕ ꯐꯤꯗꯨ ꯂꯧꯊꯣꯛ ꯂꯧꯊꯣꯛꯅ ꯄꯥꯎꯈꯨꯝ ꯑꯃ ꯄꯤꯔꯛꯏ꯫ "ꯌꯥꯝ ꯐꯩ꯫" ꯃꯤꯌꯥꯝ ꯃꯔꯛ ꯑꯗꯨꯗ ꯂꯩꯔꯨꯕꯒꯤꯔꯥ, ꯃꯃꯥꯏꯗꯨ ꯌꯦꯠꯁꯤꯜꯂꯨꯕꯒꯤꯔꯥ, ꯂꯥꯏꯕꯛꯇ ꯍꯨꯃꯥꯡ ꯃꯔꯤꯛ ꯃꯔꯤꯛ ꯀꯥꯔꯤꯕꯗꯨ ꯃꯉꯥꯜꯂꯩ ꯃꯃꯤꯠ ꯀꯨꯞꯇ ꯌꯦꯡꯖꯔꯛꯏ꯫ ꯂꯨꯝ ꯂꯨꯝ ꯂꯥꯎꯅ ꯃꯒꯨꯟ ꯂꯩꯕ ꯃꯥꯒꯤ ꯏꯕꯨꯡꯉꯣ, ꯔꯥꯁꯤ ꯆꯈꯣꯝ ꯇꯥꯁꯤꯟꯗꯨꯅ ꯄꯥꯜꯂꯤꯕ ꯃꯥꯏꯊꯣꯡꯗꯣ ꯃꯤꯀꯨꯞ ꯑꯁꯤꯗꯅ ꯍꯦꯟꯅ ꯃꯉꯥꯜ ꯅꯥꯏꯅ ꯃꯒꯨꯟ ꯍꯦꯟꯕꯒꯨꯝ ꯎꯔꯔꯤ꯫ ꯃꯈꯨꯠꯇ ꯄꯥꯏꯔꯤꯕ ꯐꯤ ꯑꯗꯨꯅ ꯃꯔꯥꯏꯕꯛꯇ ꯀꯥꯔꯤꯕ ꯍꯨꯃꯥꯡ ꯃꯔꯤꯛꯁꯤꯡ ꯑꯗꯨ ꯐꯠ ꯅꯥꯟꯊꯣꯛꯇꯨꯅ ꯇꯩꯊꯣꯛꯏ ꯄꯔꯤꯡꯍꯦꯟꯕ꯫ ꯃꯉꯥꯜꯂꯩ ꯅꯨꯄꯥ ꯑꯗꯨꯕꯨ ꯌꯦꯡꯂꯤꯕꯗꯨ ꯐꯠ ꯍꯣꯡꯏ꯫ ꯄꯔꯤꯡꯍꯦꯟꯕ ꯍꯨꯃꯥꯡꯗꯨ ꯇꯩꯊꯣꯛꯂꯗꯨꯅ ꯃꯉꯥꯜꯂꯩꯗ ꯑꯣꯟꯁꯤꯟꯗꯨꯅ ꯍꯥꯏꯔꯛꯏ꯫ "ꯍꯥꯏꯅꯤ ꯍꯥꯏꯕ ꯋꯥꯗꯨꯕꯨ ꯀꯩꯅꯣ? ꯍꯥꯏꯔꯣ꯫" "ꯀꯩꯕꯣ?" ꯄꯔꯤꯡꯍꯦꯟꯕ ꯃꯉꯥꯜꯂꯩꯕꯨ ꯌꯦꯡꯂꯛꯏ꯫ ꯃꯉꯥꯜꯂꯩ ꯏꯉꯥꯎ ꯉꯥꯎꯔꯕ ꯋꯥꯈꯜ ꯑꯗꯨ ꯐꯥꯊꯗꯨꯅ, ꯅꯣꯛꯁꯤꯟꯅꯗꯨꯅ ꯍꯥꯏꯒꯦ ꯈꯟꯕ ꯋꯥꯍꯩ ꯑꯗꯨ ꯃꯔꯩꯗꯨ ꯂꯠꯂꯠ ꯇꯧꯗꯨꯅ ꯍꯥꯏꯔꯛꯏ꯫ "ꯑꯣ, ꯑꯩꯗꯤ ꯀꯥꯎꯔꯨꯔꯦ꯫ ꯑꯩꯒꯤ ꯀꯣꯛꯁꯦ ꯌꯥꯗ꯭ꯔꯕꯅꯤ꯫ ꯄꯪꯀꯥꯎꯗ ꯍꯦꯛꯇ ꯀꯥꯎꯊꯣꯛꯄ꯫ ꯃꯆꯥ ꯏꯕꯦꯝꯃꯅ ꯃꯥ ꯍꯟꯅꯅꯕ ꯁꯦꯝ ꯁꯥꯔꯒꯦ꯫ ꯑꯗꯨꯗ ꯃꯆꯥ ꯏꯕꯨꯡꯉꯣꯕꯨ ꯍꯥꯟꯅ ꯍꯥꯜꯂꯝꯃꯨ꯫ ꯑꯗꯨꯝꯅ ꯇꯥꯛꯄꯤꯔꯛꯏ꯫" ꯄꯔꯤꯡꯍꯦꯟꯕ ꯏꯉꯛ ꯉꯛꯏ ꯍꯥꯏꯔꯛꯂꯤꯕ ꯋꯥꯍꯩꯗꯨ ꯇꯥꯕꯗ꯫ ꯃꯉꯥꯜꯂꯩ ꯃꯈꯥ ꯁꯠ ꯁꯝꯊꯩ꯫ "ꯑꯩꯁꯨ ꯍꯜꯂꯅꯤ, ꯏꯇꯣꯝꯗꯁꯨ ꯑꯣꯏꯔꯦ꯫ ꯂꯦꯝꯕꯤꯁꯨ ꯉꯁꯤꯗꯤ ꯄꯨꯔꯛꯇ꯭ꯔꯦ꯫ ꯂꯝꯕꯤꯁꯨ ꯁꯥꯡꯉꯤ꯫ ꯃꯆꯥ ꯏꯕꯨꯡꯉꯣꯒ ꯄꯨꯟꯅ ꯑꯗꯨꯝ ꯍꯟꯈ꯭ꯔꯁꯤ꯫" ꯄꯔꯤꯡꯍꯦꯟꯕ ꯃꯃꯥꯏꯗꯨ ꯂꯩꯗꯨꯅ ꯁꯪꯂꯦꯟꯂꯣꯝꯗ ꯌꯦꯡꯂꯛꯏ꯫ ꯃꯇꯧ ꯑꯗꯨꯗ ꯃꯉꯥꯜꯂꯩ ꯋꯥ ꯁꯝꯖꯤꯟꯗꯨꯅ ꯃꯐꯝ ꯑꯁꯤꯗ ꯄꯟꯊꯕ ꯄꯥꯝꯗ ꯁꯠ ꯍꯥꯏꯔꯛꯏ꯫ "ꯑꯩ ꯁꯒꯣꯜ ꯊꯧꯗꯣꯔꯛꯂꯒꯦ꯫ ꯑꯇꯤꯌꯥꯕꯨꯁꯨ ꯑꯩ ꯄꯨꯊꯣꯔꯛꯂꯒꯦ꯫ ꯑꯗꯨꯒ ꯅꯣꯡꯗꯝꯕꯁꯨ ꯑꯩ ꯅꯤꯡꯊꯤꯅ ꯍꯥꯏꯔꯝꯂꯒꯦ꯫" ꯅꯨꯄꯥꯗꯨ ꯄꯥꯎꯈꯨꯝ ꯄꯤꯔꯛꯇꯦ꯫ ꯃꯉꯥꯜꯂꯩ ꯃꯥꯅ ꯍꯥꯏꯔꯤꯕꯗꯨ ꯅꯨꯄꯥ ꯑꯗꯨꯅ ꯌꯥꯅꯤꯡꯗ꯭ꯔꯦ ꯈꯪꯂꯕꯅ ꯅꯣꯛꯂꯗꯨꯅ ꯏꯟꯁꯤꯟꯕꯣꯏ ꯀꯩꯑꯣꯏ ꯍꯥꯏꯔꯛꯏ꯫ ꯏꯅꯝꯕꯦꯝꯃ ꯂꯨꯅ ꯇꯧꯁꯤꯀꯣ ꯃꯆꯥ ꯏꯕꯨꯡꯉꯣ꯫ ꯑꯩꯉꯣꯟꯗ ꯆꯦꯛꯁꯤꯟꯅ ꯇꯝꯖꯔꯛꯄ ꯋꯥꯁꯤꯗ ꯃꯆꯥ ꯏꯕꯨꯡꯉꯣꯅ ꯃꯤꯔꯥꯏꯕꯤꯔꯒꯗꯤ ꯏꯅꯝꯕꯦꯝꯃꯁꯨ ꯅꯨꯡꯉꯥꯏꯖꯈꯤꯔꯣꯏ꯫ ꯑꯗꯨꯅ ꯑꯩꯁꯨ ꯅꯨꯡꯉꯥꯏꯖꯍꯧꯔꯣꯏꯗꯣꯏꯅꯤ꯫" ꯅꯨꯄꯥꯗꯨ ꯍꯧꯖꯤꯛꯇꯗ ꯄꯥꯎꯈꯨꯝ ꯄꯤꯔꯛꯏ꯫ "ꯅꯣꯡꯗꯝꯕꯕꯨꯁꯨ ꯀꯧꯕꯤꯔꯛꯂꯣ꯫" ꯅꯨꯄꯥꯗꯨꯅ ꯑꯗꯨꯝꯅ ꯏꯔꯥꯏ ꯂꯥꯏꯅ ꯃꯅꯝꯕꯦꯝꯃꯒꯤꯗꯃꯛ ꯍꯥꯏꯗꯨꯅ ꯑꯌꯥꯕ ꯄꯤꯊꯣꯛꯄꯤꯔꯛꯂꯕꯗꯨꯗꯗꯤ ꯃꯉꯥꯂꯩ ꯃꯊꯃꯣꯏꯗꯨ ꯆꯤꯡꯒꯥꯏꯔꯔꯦ꯫ ꯃꯤꯠꯂꯨꯗ ꯏꯍꯧꯔꯛꯂꯤꯕ ꯄꯤꯔꯥꯡꯗꯨ ꯅꯨꯄꯥꯗꯨꯅ ꯎꯗ꯭ꯔꯤꯉꯩ ꯃꯃꯥꯏꯗꯨ ꯐꯠ ꯂꯩꯊꯣꯛꯇꯨꯅ ꯍꯥꯏꯔꯛꯏ, "ꯍꯥꯏꯔꯝꯂꯒꯦ꯫" ꯃꯉꯥꯂꯩ ꯃꯃꯥꯏꯗꯨ ꯂꯩꯗꯨꯅ ꯈꯣꯡꯗꯨ ꯊꯥꯡꯕ ꯍꯧꯏ꯫ ꯑꯗꯨꯕꯨ ꯂꯩꯕꯥꯛꯇꯨ ꯑꯀꯨꯠ ꯑꯇꯣꯡ ꯂꯩꯕꯅ ꯃꯈꯣꯡꯗꯨ ꯈꯣꯡꯐꯝ ꯆꯥꯍꯧꯗ꯭ꯔꯗꯨꯅ ꯀꯣꯛ ꯍꯦꯛ ꯁꯨꯖꯤꯟꯗꯨꯅ ꯂꯩꯊꯦꯛꯈꯤ꯫ ꯃꯉꯥꯂꯩ ꯑꯌꯣ ꯍꯥꯏꯗꯨꯅ ꯂꯩꯕꯥꯛ ꯃꯈꯥꯗ ꯉꯦꯛ ꯐꯝꯊꯩ꯫ ꯃꯇꯧ ꯑꯗꯨꯗ ꯄꯔꯤꯡꯍꯦꯟꯕ ꯄ꯭ꯔꯞ ꯄ꯭ꯔꯞ ꯆꯪꯁꯤꯟꯗꯨꯅ ꯍꯥꯏꯔꯛꯏ, "ꯁꯣꯛꯄ꯭ꯔꯣ? ꯐꯖꯅ ꯌꯦꯡꯕ ꯌꯥꯗꯕ꯭ꯔꯣ ꯅꯪꯕꯣ?" ꯅꯨꯄꯤꯗꯨꯒꯤ ꯃꯈꯨꯠꯅ ꯄꯥꯏꯁꯤꯟꯗꯨꯅ ꯂꯩꯔꯤꯕ ꯃꯈꯣꯡ ꯑꯗꯨ ꯄꯔꯤꯡꯍꯦꯟꯕ ꯆꯪꯁꯤꯟꯗꯨꯅ ꯁꯣꯛꯀꯦ ꯇꯧꯕꯒꯅꯤ꯫ ꯂꯝꯕꯤ ꯑꯗꯨꯗ ꯅꯨꯄꯥ ꯃꯥꯅ ꯁꯦꯠꯂꯤꯕ ꯈꯨꯗꯩꯒꯗꯨ ꯇꯥꯗꯧꯀꯩ ꯇꯧꯕ ꯃꯈꯩ ꯂꯥꯎꯔꯗꯨꯅ ꯆꯦꯜꯂꯛꯈꯤꯕꯗꯨ꯫ ꯑꯅꯤꯃꯛ ꯃꯃꯥꯏꯗꯨ ꯂꯩꯗꯨꯅ ꯌꯦꯡꯂꯛꯏ꯫ ꯅꯨꯄꯥꯗꯨꯅ ꯂꯥꯎꯔꯤꯕ ꯋꯥꯗꯨꯗ ꯄꯔꯤꯡꯍꯦꯟꯕ ꯐꯝꯂꯝꯕꯗꯒꯤ ꯐꯤꯡꯅ ꯍꯧꯒꯠꯀꯦ ꯇꯧꯏ꯫ ꯑꯗꯨꯕꯨ ꯃꯉꯥꯂꯩꯅ ꯃꯈꯨꯠ ꯈꯨꯗꯥꯡꯗꯨ ꯇꯥꯞ ꯄꯥꯏꯗꯨꯅ ꯌꯥꯜꯂꯛꯏ꯫ ꯄꯔꯤꯡꯍꯦꯟꯕ ꯅꯨꯄꯤ ꯃꯉꯣꯟꯗ ꯌꯦꯡꯂꯛꯏ꯫ ꯍꯧꯖꯤꯛ ꯉꯥꯏꯍꯥꯛꯀꯤ ꯃꯃꯥꯡꯗ ꯅꯣꯛꯃꯤ ꯅꯣꯛꯃꯤ ꯇꯧꯕ ꯃꯥꯏꯊꯣꯡ ꯑꯣꯏꯔꯝꯕ ꯑꯉꯣꯝ ꯃꯆꯥ ꯏꯕꯦꯝꯃꯒꯤ ꯃꯥꯏꯊꯣꯡ ꯑꯗꯨ ꯄꯤꯔꯥꯡ ꯆꯣꯠꯂꯕ ꯃꯥꯏꯊꯣꯡ ꯑꯃ ꯑꯣꯜꯂꯝꯂꯦ꯫ ꯃꯉꯥꯂꯩ ꯍꯤꯛ ꯍꯤꯛ ꯆꯤꯡꯗꯨꯅ ꯍꯥꯏꯔꯛꯏ, "ꯆꯠꯈꯤꯅꯨ, ꯃꯆꯥ ꯏꯕꯨꯡꯉꯣ, ꯅꯪ ꯆꯠꯈꯤꯅꯨ꯫ ꯅꯪ ꯁꯣꯛꯀꯅꯤ, ꯃꯆꯥ ꯏꯕꯨꯡꯉꯣ꯫" ꯄꯔꯤꯡꯍꯦꯟꯕ ꯃꯉꯥꯂꯩꯅ ꯌꯥꯜꯂꯤꯕ ꯃꯈꯨꯠ ꯑꯗꯨ ꯇꯞꯅ ꯁꯠꯇꯣꯛꯇꯨꯅ ꯅꯤꯡꯈꯥꯡꯅꯅ ꯈꯨꯔꯨ ꯅꯥꯝꯃ ꯅꯦꯝꯊꯗꯨꯅ ꯐꯝꯗꯨꯅ ꯇꯞꯂꯞ ꯍꯥꯏꯔꯛꯏ, "ꯁꯤꯒꯤ ꯆꯤꯡꯒꯤ ꯃꯔꯨꯝꯁꯤꯗ ꯐꯖꯅ ꯂꯩꯔꯝꯃꯨ꯫ ꯅꯅꯝꯕꯦꯝꯃꯗꯣ ꯈꯔ ꯄꯥꯈꯠꯀꯟꯕꯅꯤ꯫ ꯄꯥꯎꯁꯦ ꯃꯥꯅ ꯇꯥꯔꯝꯂꯒꯗꯤ꯫" ꯃꯆꯤꯟꯗꯨ ꯆꯞ ꯂꯦꯞꯄꯤ ꯄꯔꯤꯡꯍꯦꯟꯕ꯫ ꯁꯪꯂꯦꯟ ꯑꯗꯣꯝꯗꯒꯤ ꯇꯥꯔꯛꯂꯤꯕ ꯃꯌꯥꯝ ꯂꯥꯡꯕꯒꯤ ꯈꯣꯟꯖꯦꯜ ꯑꯗꯨꯗ ꯄꯔꯤꯡꯍꯦꯟꯕ ꯋꯥ ꯃꯈꯥ ꯑꯃꯃꯨꯛ ꯇꯥꯔꯝꯗ ꯃꯤꯄꯥꯏꯅ ꯃꯥꯏꯊꯣꯡꯗꯨ ꯐꯤꯡꯅ ꯐꯨꯛ ꯍꯧꯒꯠꯂꯤ꯫ ꯇꯨꯗꯨꯅ ꯂꯩꯔꯤꯕ ꯅꯨꯄꯤ ꯑꯗꯨꯕꯨ ꯍꯟꯅ ꯌꯦꯡꯂꯝꯗ ꯈꯣꯡꯊꯥꯡ ꯑꯗꯨ ꯊꯨꯅ ꯊꯥꯡꯗꯨꯅ ꯆꯠꯈꯤꯕꯗꯨ꯫ ꯃꯉꯥꯂꯩ ꯏꯕꯨꯡꯉꯣ ꯃꯥꯒꯤ ꯈꯣꯡꯊꯥꯡꯗꯨ ꯀꯂꯛꯅ ꯄꯦꯟꯗꯅ ꯂꯩꯕꯥꯛꯇ ꯍꯧꯔꯤꯕ ꯅꯥꯄꯤ ꯃꯆꯥ ꯃꯆꯥꯁꯤꯡ ꯑꯗꯨꯕꯨ ꯆꯦꯖꯦꯠ ꯄꯥꯏꯁꯤꯟꯅꯗꯨꯅ ꯃꯃꯥꯏꯗꯨ ꯅꯣꯟꯊꯗꯨꯅ ꯀꯞꯆꯩ꯫ ꯇꯥꯔꯛꯂꯤꯕ ꯃꯤꯔꯥꯎꯈꯣꯜ, ꯃꯤꯠꯃꯥꯡꯗ ꯎꯔꯤꯕ ꯃꯇꯧ ꯍꯧꯒꯠꯇꯨꯅ ꯆꯦꯟꯅꯤꯡꯈꯤꯗ꯭ꯔꯦ꯫ ꯃꯥꯒꯤ ꯊꯋꯥꯏ ꯑꯣꯏꯔꯤꯕ ꯃꯍꯥꯛꯅ ꯃꯤꯔꯥꯏꯕꯤꯗꯨꯅ ꯍꯟꯅ ꯌꯦꯡꯂꯝꯗ ꯆꯠꯈ꯭ꯔꯕꯗ꯫ ꯇꯨꯁꯤꯟꯈꯤꯕ ꯃꯐꯝ ꯑꯗꯨꯗꯒꯤ ꯃꯆꯤ ꯂꯦꯡꯗ ꯐꯝꯂꯝꯕꯗꯨ ꯂꯩꯃꯥꯏꯗ ꯇꯨꯃꯤꯟ ꯍꯥꯏꯊꯈ꯭ꯔꯦ꯫ ꯇꯥꯔꯛꯂꯤꯕ ꯃꯤꯔꯥꯎꯈꯣꯜ, ꯍꯥꯏꯊꯔꯛꯂꯤꯕ ꯊꯧꯔꯕ ꯇꯦꯟꯖꯩ꯫ ꯀꯅꯥꯅ ꯀꯥꯞꯂꯛꯄ ꯇꯦꯟꯖꯩꯅꯣ? ꯃꯥꯒꯤ ꯃꯄꯥ ꯏꯕꯨꯡꯉꯣꯒꯤ ꯌꯥꯊꯪ ꯄꯨꯗꯨꯅ ꯃꯣꯏꯔꯥꯡ ꯇꯨꯝꯅ ꯃꯥꯡꯍꯟꯅꯕꯒꯤ ꯀꯥꯞꯂꯛꯄ ꯇꯦꯟꯖꯩ ꯃꯌꯥꯝ ꯑꯗꯨꯒꯤ ꯃꯅꯨꯡꯗ ꯃꯥꯒꯤꯁꯨ ꯁꯔꯨꯛ ꯌꯥꯎꯔꯛꯄ ꯖꯥꯠꯂꯥ? ꯇꯨꯁꯤꯟꯗꯨꯅ ꯂꯩꯊꯦꯛꯂꯤꯕ ꯃꯈꯣꯡꯗꯨ ꯐꯥꯎꯕ ꯍꯧꯒꯠꯄ ꯉꯝꯗ꯭ꯔꯤꯉꯩ ꯏꯕꯨꯡꯉꯣ ꯃꯥꯅ ꯃꯤꯔꯥꯏꯕꯤꯔꯝ ꯑꯗꯨꯛ ꯊꯋꯥꯏ ꯆꯥꯛꯅ ꯂꯩꯖꯕꯗꯨ ꯈꯪꯕꯤꯗ, ꯌꯦꯠ ꯊꯪꯕ ꯃꯈꯨꯠ ꯄꯥꯝꯕꯣꯝꯗ ꯂꯦꯡꯗꯨꯅ ꯂꯩꯔꯤꯕ ꯇꯦꯟꯖꯩ ꯑꯗꯨꯗ ꯃꯉꯥꯂꯩ ꯄꯤꯔꯥꯡ ꯆꯣꯠꯂꯕ ꯃꯃꯤꯠ ꯑꯅꯤꯗꯨꯅ ꯀꯨꯞꯇ ꯌꯦꯡꯗꯨꯅ ꯄꯤꯔꯥꯡ ꯃꯥꯕꯨ ꯃꯅꯤꯡ ꯇꯝꯍꯜꯂꯔꯤ꯫ ꯆꯣꯡꯂꯤꯕ ꯃꯤꯍꯨꯜ ꯑꯗꯨꯒ ꯂꯣꯏꯅꯅ ꯄꯨꯛꯅꯤꯡ, ꯋꯥꯈꯜ, ꯍꯛꯆꯥꯡ ꯄꯨꯝꯅꯃꯛ ꯍꯧꯅꯗꯨꯅ ꯃꯁꯥꯗꯨ ꯅꯤꯛꯈꯤꯕꯅꯤ ꯄꯔꯤꯡ ꯍꯦꯟꯕ꯫ ꯃꯤꯄꯥꯏꯕꯅ ꯌꯣꯝꯂꯝꯕ ꯃꯤꯠꯁꯅꯥ ꯑꯅꯤ ꯑꯗꯨꯅ ꯃꯥꯒꯤ ꯏꯕꯦꯝꯃꯕꯨ ꯃꯌꯥꯝ ꯃꯔꯛ ꯑꯗꯨꯗ ꯑꯣꯠꯇꯨꯅ ꯌꯦꯡꯂꯛꯈꯤꯕꯅꯤ꯫ ꯋꯥꯈꯜꯗ ꯈꯜꯂꯝꯕ ꯁꯛꯇꯝ ꯑꯗꯨꯒ ꯑꯣꯏꯔꯝꯂꯤꯕ ꯃꯥꯏꯊꯣꯡ ꯑꯗꯨ ꯎꯕꯗ ꯄꯔꯤꯡ ꯍꯦꯟꯕ ꯂꯩꯔꯤꯕ ꯀꯅꯥꯕꯨ ꯎꯗ ꯃꯥꯒꯤ ꯏꯕꯦꯝꯃ ꯈꯛꯇꯕꯨ ꯃꯃꯤꯠꯇꯨꯅ ꯎꯗꯨꯅ ꯁꯪꯂꯦꯟ ꯃꯌꯥꯏꯗ ꯆꯦꯟꯁꯤꯜꯂꯛꯈꯤꯕꯅꯤ꯫ ꯁꯒꯣꯜ ꯇꯥꯟꯅꯔꯨꯕ ꯑꯍꯨꯝ ꯑꯗꯨꯁꯨ ꯑꯀꯣꯟꯕꯗ ꯃꯥꯏꯀꯩ ꯑꯍꯨꯝꯗꯒꯤ ꯀꯣꯏꯁꯤꯟꯗꯨꯅ ꯃꯄꯨꯒ ꯃꯉꯥꯎ ꯊꯤꯕ ꯃꯥꯟꯅꯕ ꯁꯒꯣꯜ ꯊꯝꯕꯥꯜꯗꯨ ꯊꯠꯂꯗꯨꯅ ꯐꯥꯔꯔꯦ꯫ ꯃꯈꯣꯏꯁꯨ ꯌꯨꯝꯂꯣꯝꯗ ꯑꯣꯏꯅ ꯍꯜꯂꯁꯤ ꯍꯥꯏꯅꯗꯨꯅ ꯁꯒꯣꯜꯁꯤꯡꯗꯨ ꯃꯃꯥꯏ ꯀꯛꯅꯔꯛꯄꯅꯤ꯫ ꯅꯨꯄꯥ ꯑꯃ ꯂꯥꯎꯗꯨꯅ ꯆꯦꯟꯈꯤꯕ ꯋꯥ ꯑꯗꯨ ꯇꯥꯔꯗꯨꯅ ꯑꯍꯨꯝꯗꯨ ꯃꯃꯤꯠ ꯂꯪꯊꯣꯛꯇꯨꯅ ꯌꯦꯡꯅꯩ꯫ ꯀꯌꯥꯔꯥꯕ ꯁꯒꯣꯜꯒꯤ ꯅꯥꯃꯩꯗꯨ ꯐꯠ ꯍꯥꯏꯒꯠꯈꯤ꯫ ꯊꯧꯖꯪꯕꯁꯨ ꯑꯗꯨꯃꯉꯥꯏ꯫ ꯇꯣꯟꯕꯗꯨ ꯃꯥꯒꯤ ꯏꯕꯨꯡꯉꯣ ꯑꯅꯤꯕꯨ ꯀꯔꯤꯒꯨꯝꯕ ꯈꯔꯗꯤ ꯍꯥꯏꯅꯤꯡꯂꯤ꯫ ꯑꯗꯨꯕꯨ ꯍꯥꯏꯕꯁꯨ ꯉꯝꯗ ꯊꯧꯖꯪꯕꯕꯨ ꯀꯧꯖꯔꯦ꯫ "ꯆꯤꯡꯂꯩ ꯏꯕꯨꯡꯉꯣ!" ꯊꯧꯖꯪꯕ ꯇꯣꯟꯕꯗ ꯐꯠ ꯑꯣꯟꯁꯤꯟꯗꯨꯅ ꯍꯥꯏꯔꯝꯃꯤ꯫ ꯁꯪꯂꯦꯟꯒꯤ ꯂꯝꯄꯥꯛꯇ ꯂꯩꯔꯤꯕ ꯁꯒꯣꯜꯁꯤꯡ ꯑꯗꯨ ꯊꯥꯗꯣꯛꯑꯒ ꯆꯤꯡꯊꯛꯇ ꯂꯣꯏꯅ ꯍꯣꯏꯒꯠꯂꯨ ꯇꯣꯝꯕ꯫ ꯆꯠꯂꯨ, ꯊꯨꯔꯣ꯫" ꯋꯥꯍꯩ ꯑꯗꯨꯒ ꯂꯣꯏꯅꯅ ꯊꯝꯕꯥꯜꯗꯨ ꯌꯥꯡꯅ ꯊꯥꯔꯒ ꯀꯌꯥꯔꯥꯕꯒꯤ ꯃꯇꯨꯡ ꯏꯟꯈ꯭ꯔꯦ꯫ ꯍꯨꯟꯗꯣꯛꯇꯨꯅꯁꯨ ꯀꯔꯝ ꯆꯠꯂꯨꯒꯅꯤ? ꯃꯥꯒꯤ ꯃꯊꯧꯗꯤ ꯃꯥꯒꯤ ꯆꯦꯡꯂꯩ ꯏꯕꯨꯡꯉꯣꯅ ꯂꯩꯕ ꯃꯐꯝꯗ ꯃꯥꯕꯨ ꯉꯥꯛ ꯁꯦꯟꯗꯨꯅ ꯂꯩꯕ꯫ ꯃꯁꯤꯅ ꯄꯨꯟꯁꯤꯒꯤ ꯍꯤꯗꯣꯛ ꯍꯩꯗ꯭ꯔꯕ ꯃꯊꯧꯅꯤ꯫ ꯁꯤꯟꯅꯔꯛꯈꯤꯕ ꯆꯦꯡꯂꯩ ꯃꯃꯥ ꯏꯕꯦꯝꯃꯅ ꯊꯧꯖꯪꯕꯕꯨ ꯃꯐꯝ ꯑꯗꯨꯗꯒꯤ ꯀꯧꯊꯣꯛꯎ ꯍꯥꯏꯗꯅ ꯊꯥꯗꯣꯛꯈꯤꯕꯅꯤ꯫ ꯁꯒꯣꯜ ꯑꯗꯨꯁꯨ ꯅꯥꯟꯊꯣꯛꯈ꯭ꯔꯦ ꯍꯥꯏꯖꯤꯟꯅꯔꯒ ꯑꯅꯤꯗꯨꯕꯨ ꯄꯨꯊꯣꯔꯛꯄꯅꯤ꯫ ꯑꯗꯨꯕꯨ ꯇꯣꯟꯕ ꯎꯄꯥꯏ ꯂꯩꯇ ꯆꯠꯈ꯭ꯔꯤꯕ ꯑꯗꯨꯗ ꯌꯦꯡꯗꯨꯅ ꯂꯩꯍꯧꯏ꯫ ꯃꯅꯤꯡꯗꯒꯤ ꯉꯨꯔꯨꯡ ꯉꯨꯔꯨꯡ ꯉꯥꯡꯅꯔꯛꯈꯤꯕꯗꯨ ꯅꯣꯡꯗꯝꯕ ꯃꯃꯥꯏ ꯂꯩꯊꯣꯔꯛꯇꯨꯅ ꯉꯥꯡꯅꯔꯤꯕ ꯑꯗꯨꯕꯨ ꯇꯥꯅꯕ ꯍꯣꯠꯅꯩ꯫ ꯁꯦꯠꯂꯤꯕ ꯈꯨꯗꯩꯒꯤ ꯅꯥꯃꯩ ꯑꯗꯨ ꯃꯈꯨꯠ ꯑꯅꯤꯅ ꯄꯥꯏꯔꯗꯨꯅ ꯃꯤꯠꯂꯨꯗ ꯅꯠꯇ ꯃꯥꯏꯊꯣꯡ ꯄꯤꯔꯥꯡꯅ ꯆꯣꯠꯂꯗꯨꯅ ꯁꯣꯔ ꯊꯕꯦꯠ ꯊꯕꯦꯠ ꯍꯣꯜꯂꯗꯨꯅ ꯇꯝꯂꯤꯕ ꯅꯨꯄꯥ ꯑꯗꯨꯒꯤ ꯄꯥꯎꯗꯣ꯫ "ꯈꯨꯟꯈꯥꯒꯤ ꯌꯨꯝ ꯄꯨꯝꯕ ꯃꯩ ꯇꯨꯝꯅ ꯆꯥꯛꯍꯧꯔꯦ꯫ ꯁꯒꯣꯜ ꯂꯥꯟꯃꯤ ꯃꯁꯤꯡ ꯌꯥꯝꯅ ꯂꯥꯛꯍꯧꯔꯦ꯫" ꯄꯥꯎꯗꯨ ꯇꯥꯕꯒ ꯅꯣꯡꯗꯝꯕ ꯃꯃꯤꯠ ꯃꯅꯥ ꯂꯥꯎꯊꯣꯛꯇꯨꯅ ꯃꯃꯥꯏ ꯂꯩꯔꯒ ꯄꯔꯤꯡ ꯍꯦꯟꯕꯕꯨ ꯊꯤꯕ ꯊꯣꯔꯛꯅꯕ ꯌꯦꯠ ꯊꯪꯕ ꯈꯣꯡꯗꯨ ꯈꯣꯡꯊꯥꯡ ꯑꯃꯒꯤꯗꯃꯛ ꯊꯥꯡꯒꯠꯂꯤ꯫ ꯑꯗꯨꯕꯨ ꯆꯦꯜꯂꯛꯄ ꯄꯥꯎꯗꯨ ꯈꯔ ꯊꯦꯡꯈ꯭ꯔꯕ꯭ꯔꯥ? ꯏꯁꯩ ꯇꯧꯔꯤꯕ ꯁꯪꯂꯦꯟ ꯑꯗꯨꯒꯤ ꯃꯊꯛꯇ ꯀꯨꯞꯂꯤꯕ ꯏ ꯑꯗꯨꯗ ꯃꯩꯕꯨꯜ ꯄꯨꯕ ꯇꯦꯟꯖꯩ ꯀꯌꯥ ꯂꯦꯞꯄ ꯂꯩꯇꯅ ꯀꯥꯞꯁꯤꯜꯂꯛꯈꯤꯕꯗꯨ꯫ ꯃꯆꯥꯏꯕꯨꯡꯉꯣꯕꯨ ꯀꯟꯅꯅꯕ ꯁꯦꯝ ꯁꯥꯔꯝꯕ ꯋꯥꯈꯜ ꯑꯗꯨꯅ ꯄꯨꯕ ꯈꯣꯡꯊꯥꯡ ꯑꯗꯨ ꯃꯤꯀꯨꯞ ꯐꯥꯗꯦ ꯑꯣꯟꯈꯤꯕ꯫ ꯃꯃꯥꯏꯗꯨ ꯂꯩꯗꯨꯅ ꯁꯪꯂꯦꯟ ꯃꯌꯥꯏꯗ ꯐꯝꯍꯧꯕꯤ ꯃꯥꯒꯤ ꯃꯇꯩꯕꯦꯝꯃꯒꯤ ꯃꯥꯏꯀꯩꯗ ꯃꯤꯠꯌꯦꯡꯗꯨ ꯊꯝꯂꯛꯄꯅꯤ꯫ ꯅꯤꯡꯁꯤꯡꯂꯤ, ꯀꯥꯎꯐꯗ꯭ꯔꯕꯅꯤ ꯃꯥꯒꯤ ꯃꯆꯥꯏꯕꯨꯡꯉꯣꯅ ꯃꯉꯣꯟꯗ ꯁꯤꯟꯅꯈꯤꯕ ꯋꯥꯍꯩ ꯑꯃ꯫ "ꯑꯩ ꯂꯩꯇꯕ ꯃꯤꯀꯨꯞ ꯈꯨꯗꯤꯡ ꯅꯪꯅ ꯅꯇꯩꯕꯦꯝꯃꯕꯨ ꯁꯦꯟꯅꯒꯗꯧꯕꯅꯤ ꯅꯣꯡꯗꯝꯕ꯫ ꯍꯧꯖꯤꯛꯇꯤ ꯅꯪꯒꯤ ꯊꯧꯗꯥꯡ ꯆꯥꯎꯊꯣꯛꯂꯦ꯫ ꯂꯩꯃꯤꯟꯅꯔꯤꯕ ꯃꯤꯑꯣꯏ ꯈꯨꯗꯤꯡꯃꯛ ꯊꯥꯖꯒꯅꯨ ꯅꯣꯡꯗꯝꯕ꯫ ꯂꯩꯔꯤꯕ ꯄꯨꯝꯅꯃꯛꯇꯒꯤ ꯅꯪꯅ ꯑꯩꯕꯨ ꯆꯦꯛꯁꯤꯟꯅ ꯁꯦꯟꯅꯕꯒꯨꯝ ꯅꯪꯒꯤ ꯅꯇꯩꯕꯦꯝꯃꯕꯨꯁꯨ ꯑꯩꯉꯣꯟꯗꯒꯤ ꯍꯦꯟꯅ ꯆꯦꯛꯁꯤꯟꯅ ꯅꯪꯅ ꯁꯦꯟꯅꯒꯗꯧꯕꯅꯤ꯫" ꯅꯣꯡꯗꯝꯕ ꯃꯥꯒꯤ ꯃꯆꯥꯏꯕꯨꯡꯉꯣꯅ ꯆꯠꯈꯤꯕ ꯃꯥꯏꯀꯩ ꯑꯗꯨꯗ ꯃꯤꯠꯌꯦꯡꯗꯨ ꯑꯃꯨꯛꯇꯪ ꯌꯦꯡꯂꯝ꯫ ꯁꯪꯂꯦꯟ ꯃꯌꯥꯏꯔꯣꯝꯗ ꯃꯤꯠꯌꯦꯡ ꯑꯗꯨꯅ ꯃꯥꯒꯤ ꯃꯇꯩꯕꯦꯝꯃꯕꯨ ꯌꯦꯡꯂꯛꯏ꯫ ꯑꯃ ꯑꯃꯅ ꯑꯃꯕꯨ ꯎꯗ ꯏꯟꯊꯨꯅꯗꯨꯅ ꯃꯥꯒꯤ ꯃꯥꯒꯤ ꯍꯤꯡꯅꯅꯕ ꯁꯪꯂꯦꯟ ꯑꯗꯨꯗꯒꯤ ꯆꯦꯟꯊꯣꯛꯅꯔꯛꯂꯤꯕ ꯃꯌꯥꯝ ꯑꯗꯨꯒ ꯃꯥꯟꯅꯅ ꯃꯇꯩꯕꯦꯝꯃꯕꯨ ꯌꯦꯡꯂꯗꯨꯅ ꯊꯥꯡꯖꯤꯜꯂꯛꯂꯤꯕ ꯈꯣꯡꯊꯥꯡ ꯑꯗꯨꯅꯁꯨ ꯀꯅꯥ ꯑꯃꯠꯇꯕꯨ ꯎꯈꯤꯗꯦ ꯅꯣꯡꯗꯝꯕ꯫ ꯃꯆꯥꯒꯤ ꯃꯥꯏꯀꯩ ꯄꯥꯡꯂꯛꯀꯦ ꯍꯥꯏꯗꯅ ꯊꯥꯡꯂꯛꯄ ꯈꯣꯡꯊꯥꯡ ꯑꯗꯨ ꯃꯥꯕꯨ ꯁꯦꯟꯅꯕ ꯄꯤꯕꯥ ꯑꯗꯨꯅ ꯐꯥꯈ꯭ꯔꯦ ꯀꯦꯕ꯫ ꯃꯣꯏꯔꯥꯡꯂꯥꯛꯄ, ꯁꯣꯝꯗ ꯊꯣꯛꯈ꯭ꯔꯁꯤ꯫ ꯀꯦꯕ ꯁꯥꯎꯅ ꯂꯥꯎꯔꯛꯏ꯫ ꯑꯩꯒꯤ ꯏꯆꯥꯕꯨ ꯍꯥꯟꯅ ꯀꯜꯂꯨ꯫ ꯑꯩꯒꯤ ꯏꯆꯥꯅ ꯀꯔꯤꯒꯨꯝꯕ ꯈꯨꯗꯣꯡꯊꯤꯕ ꯅꯪꯂꯕ, ꯅꯈꯣꯏꯕꯨꯁꯨ ꯑꯩꯅ ꯇꯨꯝꯅ ꯍꯥꯠꯀꯗꯧꯕꯅꯤ꯫ ꯄꯤꯕꯥ ꯑꯗꯨꯕꯨ ꯂꯥꯛꯇꯅ ꯏꯂꯝ ꯈꯣꯡꯊꯥꯡꯗꯨ ꯃꯆꯥꯒꯤ ꯃꯥꯏꯀꯩꯗ ꯊꯥꯡꯅꯅꯕ ꯍꯣꯠꯅꯩ꯫ ꯑꯗꯨꯕꯨ ꯅꯥꯀꯜ ꯑꯀꯣꯏꯕꯗ ꯃꯁꯥ ꯃꯁꯥ ꯍꯤꯡꯅꯅꯕ ꯍꯣꯠꯅꯔꯤꯕ ꯂꯥꯟꯐꯝ ꯑꯗꯨꯗ ꯃꯣꯏꯔꯥꯡꯂꯥꯛꯄꯕꯨ ꯎꯕꯤꯈꯤꯗ꯭ꯔꯦ꯫ ꯃꯍꯩ ꯃꯍꯩ ꯆꯦꯟꯅꯕꯗ ꯃꯥꯕꯨꯁꯨ ꯎꯕꯤꯗ ꯏꯟꯊꯨꯔꯝꯗꯨꯅ ꯃꯊꯛ ꯀꯥꯗꯨꯅ ꯆꯦꯟꯅꯈ꯭ꯔꯦ꯫ ꯄꯤꯕꯥ ꯅꯨꯄꯥꯗꯨ ꯃꯌꯥꯝ ꯑꯗꯨꯕꯨ ꯏꯟꯊꯣꯛꯇꯨꯅ ꯀꯦꯕꯕꯨ ꯍꯧꯒꯠꯂꯤ꯫ ꯑꯗꯨꯒ ꯅꯣꯂꯨꯛꯅ ꯍꯥꯏꯔꯛꯏ, "ꯂꯥꯛꯄ, ꯊꯣꯛꯂꯛꯑꯁꯤ꯫ ꯑꯩ ꯃꯆꯥ ꯏꯕꯦꯝꯃꯗꯨ ꯁꯣꯏꯗꯅ ꯁꯥꯐꯅꯕ ꯄꯨꯊꯣꯛꯆꯔꯒꯦ꯫" ꯀꯝꯗꯧꯔꯤ ꯁꯪꯂꯦꯟ ꯃꯌꯥꯏꯗ ꯃꯆꯥ ꯏꯕꯦꯝꯃ? ꯂꯤꯛꯂꯥꯏꯅ ꯂꯝꯖꯤꯡꯗꯨꯅ ꯃꯤꯌꯥꯝ ꯃꯔꯛ ꯑꯗꯨꯗꯒꯤ ꯅꯝꯐꯨꯗ ꯊꯣꯔꯛꯅꯕ ꯂꯝꯕꯤ ꯁꯦꯝꯂꯤ꯫ ꯑꯗꯨꯕꯨ ꯑꯃꯅ ꯑꯃꯅ ꯎꯅꯈꯤꯗ꯭ꯔꯕꯅ ꯃꯤꯀꯨꯞ ꯑꯗꯨꯗ ꯊꯋꯥꯏꯒꯤꯗꯃꯛ ꯂꯥꯟꯊꯦꯡꯅꯕꯗ ꯃꯤꯑꯣꯏ ꯄꯨꯝꯅꯃꯛ ꯈ꯭ꯋꯥꯏꯗꯒꯤ ꯀꯟꯕ ꯇꯝꯊꯤꯕ ꯁꯛꯂꯣꯟ ꯂꯧꯅꯔꯤꯕ ꯃꯤꯀꯨꯞꯅꯤ꯫ ꯂꯩꯀꯣꯜ ꯉꯥꯟꯕꯤꯒ ꯆꯦꯖꯦꯠ ꯄꯥꯏꯁꯤꯟꯅꯔꯝꯕ ꯃꯈꯨꯠ ꯑꯗꯨ ꯅꯥꯀꯜꯗꯒꯤ ꯁꯥꯐꯨ ꯀꯟꯅ ꯏꯜꯂꯛꯄ ꯃꯁꯥꯗꯨ ꯉꯥꯛꯄ ꯉꯝꯗ ꯍꯥꯏꯊꯩ ꯇꯥꯏꯕꯪ ꯈꯣꯝꯕꯤ꯫ ꯈꯨꯎꯅ ꯂꯩꯕꯥꯛ ꯃꯈꯥꯗ ꯌꯩꯁꯤꯟꯒꯦ ꯇꯧꯕꯒ ꯅꯥꯀꯜꯗꯒꯤ ꯈꯨꯠꯁꯥ ꯃꯉꯥ ꯐꯟꯗꯣꯛꯇꯨꯅ ꯃꯥꯒꯤ ꯈꯨꯎꯒꯤ ꯃꯈꯥ ꯊꯪꯈꯤꯕꯗꯨ꯫ ꯇꯥꯏꯕꯪ ꯈꯣꯝꯕꯤ ꯃꯁꯥꯗꯨ ꯏꯊꯛ ꯊꯛꯀꯠꯅ ꯌꯦꯡꯂꯛꯏ꯫ ꯑꯗꯨꯕꯨ ꯁꯛꯇꯝ ꯑꯗꯨ ꯃꯌꯦꯛ ꯁꯦꯡꯅ ꯎꯐꯥꯠꯇ꯭ꯔꯤꯉꯩ ꯃꯈꯥꯗ ꯊꯥꯔꯝꯕ ꯃꯈꯨꯠ ꯑꯗꯨꯅ ꯐꯠ ꯍꯥꯏꯒꯠꯂꯛꯇꯨꯅ ꯁꯅꯥ ꯍꯩꯗꯨꯅ ꯁꯥꯕ ꯁꯅꯥ ꯃꯆꯨꯒꯤ ꯁꯅꯥꯕꯨꯜ ꯉꯝꯖꯕꯤ ꯏꯕꯦꯝꯃ ꯃꯥꯒꯤ ꯃꯈ꯭ꯋꯥꯡꯒꯨꯝꯂꯕꯤ ꯑꯗꯨꯗ ꯀꯣꯜꯂꯛꯇꯨꯅ ꯄꯝꯈꯠꯈꯤꯕꯗꯨ꯫ ꯂꯩꯀꯣꯜ ꯉꯥꯟꯕꯤ ꯂꯤꯛꯂꯥꯏ ꯇꯥꯏꯕꯪ ꯈꯣꯝꯕꯤꯅ ꯇꯨꯈꯤꯕꯗꯨꯗ ꯏꯄꯥ ꯄꯥꯈꯠꯅ ꯌꯦꯡꯂꯛꯄꯅꯤ꯫ ꯑꯗꯨꯕꯨ ꯃꯤꯀꯨꯞ ꯑꯃꯗ ꯑꯣꯏꯈ꯭ꯔꯤꯕ ꯃꯇꯧ ꯑꯗꯨꯗ ꯉꯥꯏꯍꯥꯛꯇꯤ ꯇꯔꯪ ꯆꯠꯂꯤ꯫ ꯇꯟꯖꯥ ꯏꯆꯥ ꯆꯥꯗ ꯅꯥꯀꯟꯗꯒꯤ ꯑꯃꯨꯛꯁꯨ ꯒꯣꯛ ꯍꯦꯛ ꯊꯣꯝꯖꯤꯜꯂꯛꯏ꯫ ꯃꯁꯥꯗꯨ ꯍꯥꯏꯊꯒꯦ ꯇꯧꯕꯗꯨꯗ ꯃꯃꯥꯏꯗꯨ ꯈꯖꯤꯛ ꯁꯨꯒꯠꯅ ꯃꯈꯥꯗ ꯊꯥꯗꯔꯝꯕ ꯃꯈꯨꯠ ꯑꯅꯤꯗꯨ ꯅꯨꯄꯥꯗꯨꯒꯤ ꯉꯛꯁꯝꯗ ꯐꯠ ꯀꯣꯟꯁꯤꯜꯂꯛꯏ꯫ ꯄꯟꯊꯗꯦ ꯅꯨꯄꯥꯗꯨꯁꯨ ꯂꯩꯔꯤꯕ ꯀꯅꯥꯕꯨ ꯎꯗ ꯃꯥꯒꯤ ꯏꯕꯦꯝꯃꯕꯨ ꯁꯣꯛꯍꯟꯗ ꯃꯊꯥꯗ ꯆꯦꯛꯁꯤꯟꯅ ꯀꯣꯟꯁꯤꯟꯕꯤꯗꯨꯅ ꯆꯦꯟꯊꯣꯔꯛꯂꯦ꯫ ꯁꯪꯂꯦꯟꯗꯨ ꯌꯧꯔꯕꯗ ꯀꯌꯥꯔꯥꯕ ꯄꯔꯤꯡ ꯍꯦꯟꯕꯕꯨ ꯍꯟꯅ ꯌꯦꯡꯂꯛꯏ꯫ ꯊꯝꯂꯛꯏ ꯅꯨꯄꯥꯗꯨꯅ ꯂꯩꯔꯝꯒꯗꯧꯕ ꯃꯑꯣꯡ ꯑꯗꯨ ꯈꯪꯕꯅ ꯁꯪꯂꯦꯟ ꯃꯌꯥꯏꯔꯣꯝꯗ ꯊꯧꯔꯕ ꯃꯃꯤꯠ ꯑꯅꯤꯗꯨꯅ ꯑꯣꯠꯇꯨꯅ ꯌꯦꯡꯕꯅ ꯎꯔꯛꯏ ꯇꯥꯏꯕꯪ ꯈ꯭ꯋꯥꯝꯕꯤꯕꯨ ꯃꯊꯥꯗ ꯄꯝꯈꯠꯂꯗꯨꯅ ꯀꯣꯟꯁꯤꯟꯕꯤꯗꯨꯅ ꯊꯣꯛꯈ꯭ꯔꯤꯕꯗꯨ꯫ ꯄꯨꯡꯂꯣꯟ ꯀꯥꯏꯅ ꯆꯣꯡꯂꯤꯕ ꯃꯤꯍꯨꯜꯒꯤ ꯇꯥꯟꯊꯥ ꯑꯗꯨꯒꯤ ꯃꯔꯛꯇ ꯇꯝꯃꯤ ꯃꯥꯏꯊꯣꯡꯗ ꯊꯃꯣꯏꯗꯒꯤ ꯐꯥꯎꯔꯛꯄ ꯑꯄꯦꯟꯕꯒꯤ ꯃꯤꯅꯣꯛ ꯑꯃ꯫ ꯁꯒꯣꯜ ꯃꯊꯛꯇꯒꯤ ꯊꯧꯖꯪꯕ ꯁꯪꯂꯦꯟ ꯃꯌꯥꯏꯗ ꯃꯃꯤꯠ ꯑꯅꯤꯗꯨꯅ ꯑꯣꯠꯇꯨꯅ ꯌꯦꯡꯂꯤ꯫ ꯁꯪꯂꯦꯟ ꯃꯌꯥꯏꯗ ꯅꯣꯛꯃꯤ ꯅꯣꯛꯃꯤ ꯏꯁꯩ ꯌꯥꯎꯍꯧꯕꯤ ꯅꯨꯄꯤ ꯃꯆꯥ ꯑꯗꯨꯒꯤ ꯃꯥꯏꯀꯩ ꯌꯦꯡꯖꯔꯛꯄꯅꯤ꯫ ꯍꯨꯠꯇꯨꯅ ꯌꯦꯡꯂꯛꯄ ꯃꯤꯠꯌꯦꯡꯅꯤ, ꯀꯔꯤꯒꯤꯁꯨ ꯎꯔꯣꯏ꯫ ꯀꯔꯝꯅꯕꯨ ꯂꯣꯠꯀꯅꯤ ꯑꯗꯨꯛ ꯊꯧꯔꯕ ꯃꯤꯠꯌꯦꯡ ꯑꯗꯨꯗꯒꯤ? ꯊꯧꯖꯪꯕ ꯊꯝꯕꯥꯜꯗꯒꯤ ꯐꯟ ꯆꯣꯡꯊꯗꯨꯅ ꯃꯤꯠꯌꯦꯡ ꯑꯗꯨꯅ ꯐꯥꯔꯤꯕ ꯃꯥꯏꯀꯩ ꯑꯗꯨꯗ ꯆꯦꯜꯂꯛꯏ꯫ ꯂꯤꯡꯖꯦꯜ ꯊꯣꯏꯕꯤ ꯇꯝꯐꯥꯒ ꯃꯈꯨꯠꯇꯨ ꯆꯦꯖꯦꯠ ꯁꯝꯅꯗꯨꯅ ꯃꯌꯥꯝ ꯃꯔꯨꯛ ꯑꯗꯨꯗꯒꯤ ꯊꯣꯔꯛꯅꯕ ꯍꯣꯠꯅꯔꯤꯕꯗꯨ ꯃꯈꯣꯏ ꯑꯅꯤꯁꯨ ꯂꯥꯟꯊꯦꯡꯅꯔꯤꯕꯅꯤ꯫ ꯃꯤꯌꯥꯝꯗꯨ ꯑꯃꯅ ꯑꯃꯗ ꯀꯣꯏꯏꯟ ꯏꯟꯅꯩ꯫ ꯃꯁꯥꯗꯨ ꯇꯨꯗꯣꯏꯒꯤ ꯀꯣꯏꯍꯥꯏ ꯀꯣꯏꯍꯥꯏ ꯍꯥꯏ꯫ ꯑꯃꯅ ꯑꯃꯨꯛ ꯆꯞꯁꯤꯜꯂꯛ, ꯑꯃꯅ ꯑꯃꯨꯛ ꯏꯟꯁꯤꯜꯂꯛꯏ꯫ ꯂꯤꯡꯖꯦꯜ ꯊꯣꯏꯕꯤ ꯈꯔꯒ ꯄꯤꯛꯄꯒ ꯃꯁꯥꯗꯨ ꯐꯦꯔꯦ ꯐꯦꯔꯦ ꯍꯦꯛ ꯍꯥꯏ꯫ ꯄꯤꯁꯨꯝꯗꯨ ꯁꯨꯛꯆꯤꯜꯂꯗꯨꯅ ꯇꯝꯐꯥꯒ ꯃꯈꯨꯠꯇꯨ ꯅꯥꯟꯊꯣꯛꯅꯗꯅꯕ ꯍꯥꯏꯗꯅ ꯃꯈꯨꯠꯇꯨ ꯀꯟꯅ ꯌꯥꯅꯔꯤ꯫ ꯇꯟꯖꯥ ꯑꯗꯨꯗꯅꯤ ꯃꯌꯥꯝ ꯏꯟꯊꯣꯛꯂꯤꯕ ꯌꯦꯠ ꯊꯪꯕ ꯃꯥꯒꯤ ꯃꯈꯨꯠ ꯑꯗꯨ ꯁꯠ ꯁꯝꯂꯛꯈꯤꯕ꯫ ꯂꯤꯡꯖꯦꯜ ꯊꯣꯏꯕꯤ ꯏꯈꯪ ꯈꯪꯅ ꯈꯨꯠ ꯑꯗꯨꯕꯨ ꯌꯦꯡꯂꯛꯏ꯫ ꯅꯨꯄꯥꯅꯤ, ꯑꯗꯨꯕꯨ ꯃꯇꯨꯡ ꯑꯣꯟꯊꯣꯛꯄꯅ ꯃꯁꯛꯇꯤ ꯎꯗꯦ꯫ ꯂꯤꯡꯖꯦꯜ ꯊꯣꯏꯕꯤꯁꯨ ꯃꯤꯀꯨꯞ ꯑꯗꯨꯗꯗꯤ ꯃꯈꯨꯠꯇꯨ ꯁꯠꯇꯣꯛꯎꯗ꯭ꯔꯦ꯫ ꯃꯤꯌꯥꯝ ꯃꯔꯛ ꯑꯗꯨꯗ ꯃꯇꯦꯡ ꯄꯥꯡꯕꯤꯔꯦ ꯈꯟꯅ ꯃꯄꯨꯛꯅꯤꯡꯗꯨ ꯈꯖꯤꯛ ꯁꯥꯐꯕꯒꯨꯝ ꯐꯥꯎꯖꯩ꯫ ꯂꯤꯡꯖꯦꯜ ꯊꯣꯏꯕꯤꯒꯤ ꯃꯇꯨꯡꯗ ꯌꯥꯜꯂꯗꯨꯅ ꯏꯟꯅꯔꯛꯂꯤꯕ ꯇꯝꯐꯥꯗꯨ ꯅꯥꯀꯟꯗꯒꯤ ꯃꯤ ꯑꯃꯅ ꯏꯜꯂꯛꯄꯗ ꯍꯦꯛ ꯇꯨꯁꯤꯟꯈꯤ꯫ ꯃꯥꯅ ꯇꯨꯁꯤꯟꯈ꯭ꯔꯕꯗ ꯁꯝꯂꯝꯕ ꯂꯤꯡꯖꯦꯜ ꯊꯣꯏꯕꯤꯒꯤ ꯃꯈꯨꯠꯇꯨ ꯆꯤꯡꯗꯨꯅ ꯌꯥꯜꯂꯛꯏ꯫ ꯃꯥꯅ ꯌꯥꯜꯂꯛꯄꯅ ꯂꯤꯡꯖꯦꯜ ꯊꯣꯏꯕꯤ ꯃꯁꯥꯗꯨ ꯃꯅꯤꯡ ꯈꯪꯍꯟꯍꯜꯂꯤ꯫ ꯒ꯭ꯔꯣꯡ ꯒ꯭ꯔꯣꯡ ꯆꯠꯂꯝꯕꯗꯨ ꯆꯞ ꯂꯦꯞꯈꯤꯗꯨꯅ ꯊꯧꯖꯪꯕ ꯃꯃꯥꯏꯗꯨ ꯂꯩꯗꯨꯅ ꯌꯦꯡꯂꯛꯏ꯫ ꯑꯗꯨꯕꯨ ꯃꯅꯤꯡꯗ ꯅꯨꯄꯤ ꯑꯃꯅ ꯂꯤꯡꯖꯦꯜ ꯊꯣꯏꯕꯤꯕꯨ ꯌꯥꯜꯂꯒ ꯐꯥꯗꯨꯅ ꯂꯩꯔꯦ ꯈꯜꯂꯗꯨꯅ ꯄꯤꯁꯨꯝꯗꯨ ꯁꯨꯛꯂꯞ ꯄ꯭ꯔꯞ ꯄ꯭ꯔꯞ ꯆꯪꯁꯤꯜꯂꯛꯇꯨꯅ ꯌꯥꯝꯅ ꯈꯪ ꯍꯩꯕꯒꯤ ꯃꯇꯧꯒꯨꯝ ꯍꯩꯄꯥ ꯁꯥꯔꯗꯨꯅ ꯂꯤꯡꯖꯦꯜ ꯊꯣꯏꯕꯤꯗ ꯌꯥꯜꯂꯤꯕ ꯇꯝꯐꯥꯒꯤ ꯃꯈꯨꯠ ꯑꯗꯨ ꯐꯠ ꯀꯟꯊꯠꯂꯝ ꯂꯤꯡꯖꯦꯜ ꯊꯣꯏꯕꯤꯕꯨ ꯆꯤꯡꯂꯗꯨꯅ ꯆꯠꯄ ꯍꯧꯏ꯫ ꯇꯝꯐꯥꯁꯨ ꯃꯈꯨꯠꯇꯨ ꯀꯟꯊꯠꯂꯛꯄꯗꯨꯗ ꯃꯅꯤꯡ ꯍꯟꯗꯨꯅ ꯇꯨꯁꯤꯟꯈꯤ꯫ ꯂꯤꯡꯖꯦꯜ ꯊꯣꯏꯕꯤ ꯃꯇꯧ ꯑꯗꯨꯗ ꯏꯄꯥ ꯄꯥꯈꯠꯅ ꯇꯝꯐꯥꯕꯨ ꯂꯥꯎꯗꯨꯅ ꯀꯧꯏ꯫ ꯅꯨꯄꯥ ꯑꯗꯨꯅ ꯆꯤꯡꯗꯨꯅ ꯄꯨꯔꯤꯕ ꯃꯈꯨꯠ ꯑꯗꯨ ꯃꯨꯛꯇꯨꯅ ꯂꯧꯊꯣꯛꯅꯕ ꯍꯣꯠꯅꯗꯨꯅ ꯃꯆꯤꯟꯗ ꯂꯥꯎꯔꯤ꯫ "ꯊꯥꯗꯣꯛ! ꯈꯨꯠꯁꯤ ꯊꯥꯗꯣꯛ! ꯉꯥꯏꯈꯣ ꯍꯥꯏꯕꯅꯦ! ꯇꯝꯐꯥ!" ꯊꯧꯖꯪꯕ ꯆꯠꯅ ꯆꯠꯅ ꯃꯃꯥꯏꯗꯨ ꯂꯩꯗꯨꯅ ꯅꯨꯄꯤ ꯑꯗꯨꯕꯨ ꯌꯦꯡꯗꯨꯅ ꯄꯤꯁꯨꯝꯗꯨ ꯏꯁꯨꯛ ꯁꯨꯛꯅ ꯍꯥꯏꯔꯤ꯫ "ꯀꯔꯤꯅꯣ? ꯀꯣꯛꯇꯣꯟꯁꯤꯗ ꯆꯥꯛꯂꯤꯕꯁꯤ ꯃꯩꯅꯤ ꯃꯩ꯫ ꯅꯪꯒꯤ ꯅꯆꯤꯟꯁꯦ ꯃꯇꯥꯡ ꯆꯥꯗ ꯆꯥꯗ ꯀꯜꯂꯤꯁꯤ ꯀꯩꯒꯤꯅꯣ ꯍꯦꯟꯅ ꯍꯦꯟꯅ?" ꯍꯥꯏꯔꯤꯕꯗꯨ ꯇꯥꯗꯦ ꯂꯤꯡꯖꯦꯜ ꯊꯣꯏꯕꯤ꯫ ꯅꯨꯄꯥꯗꯨꯁꯨ ꯆꯠꯄ ꯂꯦꯞꯇꯦ꯫ ꯂꯤꯡꯖꯦꯜ ꯊꯣꯏꯕꯤ ꯅꯨꯄꯥ ꯑꯗꯨꯕꯨ ꯌꯦꯡꯕ ꯁꯪꯗꯦ꯫ ꯃꯥ ꯇꯝꯐꯥꯗꯒꯤ ꯃꯤꯠꯐꯝ ꯍꯣꯡꯗ꯭ꯔꯤ꯫ ꯆꯤꯡꯂꯤꯕ ꯃꯈꯨꯠꯇꯨ ꯑꯁꯨꯝ ꯊꯥꯗꯣꯛꯇ꯭ꯔꯕ ꯄ꯭ꯔꯞ ꯄ꯭ꯔꯞ ꯆꯪꯁꯤꯜꯂꯛꯇꯨꯅ ꯃꯌꯥꯅ ꯇꯤꯈꯠꯇꯅ ꯆꯤꯛꯂꯛꯏ꯫ ꯆꯤꯡꯂꯝꯕ ꯃꯈꯨꯠꯇꯨ ꯐꯠ ꯊꯥꯗꯣꯛꯏ꯫ ꯊꯧꯖꯪꯕ ꯃꯈꯨꯠꯇꯨ ꯏꯈꯪ ꯈꯪꯅ ꯑꯅꯥꯕ ꯈꯥꯡꯗꯨꯅ ꯐꯠ ꯄꯥꯏꯁꯤꯜꯂꯤ꯫ ꯄꯤꯁꯨꯝꯗꯨ ꯁꯨꯛꯅ ꯅꯨꯄꯤ ꯑꯗꯨꯕꯨ ꯁꯧꯔꯥꯡꯅꯅ ꯌꯦꯡꯂꯛꯏ꯫ ꯂꯤꯡꯖꯦꯜ ꯊꯣꯏꯕꯤ ꯇꯝꯐꯥꯒꯤ ꯃꯅꯥꯛꯇ ꯆꯦꯟꯁꯤꯜꯂꯛꯇꯨꯅ ꯇꯝꯐꯥꯕꯨ ꯍꯧꯒꯠꯄꯤꯗꯨꯅ ꯃꯈꯨꯠ ꯁꯝꯂꯒ ꯂꯥꯛꯅꯅꯕ ꯁꯦꯝ ꯁꯥꯏ꯫ ꯑꯗꯨꯕꯨ ꯅꯥꯀꯟꯗꯒꯤ ꯅꯨꯄꯥ ꯃꯆꯥ ꯑꯃꯅ ꯏꯟꯁꯤꯜꯂꯛꯄꯗ ꯅꯨꯄꯤ ꯑꯅꯤꯗꯨ ꯎꯞꯁꯤꯟꯗꯨꯅ ꯇꯨꯃꯤꯟꯅꯩ꯫ ꯑꯅꯥꯕ ꯈꯥꯡꯗꯨꯅ ꯅꯨꯄꯤ ꯑꯗꯨꯕꯨ ꯌꯦꯡꯂꯝꯕ ꯊꯧꯖꯪꯕ ꯃꯆꯤꯟꯗ ꯁꯣꯜꯂꯤ꯫ "ꯃꯥꯒ ꯈꯪꯅꯕ ꯑꯣꯏꯔ ꯃꯥꯜꯂꯤꯅꯦ꯫ ꯑꯩꯗꯤ ꯀꯅꯥ ꯈꯪꯖꯔꯨꯅꯤꯒꯦ?" ꯑꯅꯥꯕ ꯃꯈꯨꯠ ꯑꯗꯨꯗ ꯌꯦꯡꯗꯨꯅ ꯃꯈꯥ ꯇꯥꯏ꯫ "ꯑꯁꯨꯛ ꯀꯟꯅ ꯆꯤꯛꯂꯛꯏꯅꯦꯃꯤ, ꯂꯣꯏ ꯄꯪꯊꯔꯦ ꯈꯨꯠꯀꯁꯦ꯫ ꯃꯍꯨ ꯆꯪꯈ꯭ꯔꯕ ꯈꯪꯗꯦ꯫" ꯃꯆꯤꯟꯗꯨ ꯃꯨꯔꯨꯝ ꯃꯨꯔꯨꯝ ꯁꯣꯟꯅ ꯌꯦꯡꯂꯛꯄꯅꯤ꯫ ꯅꯨꯄꯤ ꯑꯅꯤꯗꯨ ꯎꯞꯁꯤꯟꯗꯨꯅ ꯇꯨꯁꯤꯟꯈꯤꯕꯗꯨ ꯎꯕꯗ ꯊꯧꯖꯪꯕ ꯃꯁꯥꯒꯤ ꯑꯅꯥꯕꯗꯨ ꯀꯥꯎꯈꯤꯗꯨꯅ ꯊꯨꯅ ꯆꯦꯟꯁꯤꯜꯂꯛꯇꯨꯅ ꯂꯤꯡꯖꯦꯜ ꯊꯣꯏꯕꯤꯕꯨ ꯏꯟꯊꯨꯔꯝꯕ ꯅꯨꯄꯥ ꯃꯆꯥ ꯑꯗꯨꯒꯤ ꯂꯨꯈꯝꯗ ꯂꯥꯝꯗꯨꯅ ꯈꯨꯄꯥꯛꯅ ꯄꯥꯛ ꯂꯥꯎꯅ ꯁꯦꯠꯆꯤꯟꯈꯤ꯫ ꯅꯨꯄꯥ ꯃꯆꯥ ꯑꯗꯨꯁꯨ ꯃꯃꯥꯏ ꯃꯃꯤꯠ ꯍꯨꯃꯥꯡ ꯀꯥꯅ ꯂꯨꯈꯝꯗ ꯅꯥꯟꯗꯨꯅ ꯌꯦꯡꯂꯛꯄꯅꯤ꯫ ꯊꯧꯖꯪꯕ ꯊꯨꯅ ꯑꯣꯟꯁꯤꯜꯂꯛꯇꯨꯅ ꯅꯤꯡꯖꯣꯜ ꯊꯣꯏꯕꯤꯕꯨ ꯆꯤꯡꯈꯠꯇꯨꯅ ꯃꯈꯨꯠꯅ ꯆꯦꯖꯠ ꯁꯝꯂꯛꯏ꯫ ꯆꯠꯄ ꯍꯧꯅ ꯍꯧꯅ ꯃꯃꯥꯏ ꯂꯩꯗꯨꯅ ꯅꯨꯄꯤ ꯑꯗꯨꯕꯨ ꯃꯤꯠꯆꯥꯟꯅꯅ ꯌꯦꯡꯉꯝꯃꯤ꯫ ꯃꯨꯟꯅ, ꯌꯥꯝꯅ ꯃꯨꯟꯅ꯫ ꯉꯁꯥꯏ ꯃꯈꯩ ꯁꯨꯛꯂꯝꯕ ꯅꯨꯄꯤꯗꯨ ꯅꯨꯄꯥꯗꯨꯒꯤ ꯁꯛꯇꯝ ꯑꯗꯨ ꯎꯔꯕꯗ ꯃꯥꯏꯊꯣꯡꯗꯨ ꯁꯠ ꯇꯤꯡꯈꯤ꯫ ꯆꯦꯡꯂꯩ ꯏꯕꯨꯡꯉꯣꯅꯤ ꯍꯥꯏꯕ ꯈꯪꯂꯕꯗ ꯅꯤꯡꯖꯦꯜ ꯊꯣꯏꯕꯤ ꯇꯔꯪ ꯆꯠꯅ ꯅꯨꯄꯥ ꯑꯗꯨꯅ ꯆꯤꯡꯂꯤꯕꯗꯨ ꯃꯇꯨꯡ ꯏꯟꯅꯩ꯫ ꯃꯥꯒꯤ ꯃꯇꯨꯡꯗ ꯏꯟꯅꯔꯛꯂꯤꯕ ꯇꯝꯐꯥꯁꯨ ꯇꯔꯪ ꯆꯠꯂꯤ꯫ ꯅꯨꯄꯥꯗꯨ ꯎꯕꯗ ꯃꯆꯥ ꯏꯕꯨꯡꯉꯣ ꯃꯥꯅ ꯃꯆꯥ ꯏꯕꯦꯝꯃꯕꯨ ꯄꯝꯗꯨꯅ ꯄꯨꯊꯣꯔꯛꯂꯤꯕꯗꯨ ꯅꯨꯄꯤ ꯑꯅꯤꯗꯨꯁꯨ ꯒ꯭ꯔꯣꯡ ꯒ꯭ꯔꯣꯡ ꯆꯦꯜꯂꯗꯨꯅ ꯇꯨꯡꯗ ꯏꯟꯅꯔꯛꯏ꯫ ꯇꯦꯟꯖꯩꯅ ꯃꯥꯏꯀꯩ ꯈꯪꯗ ꯄꯥꯏꯔꯛꯂꯕꯗ ꯎꯈꯥ ꯑꯃꯒꯤ ꯃꯈꯥꯗ ꯑꯅꯤꯗꯨ ꯆꯦꯟꯁꯤꯜꯂꯛꯇꯨꯅ ꯉꯥꯈꯜ ꯑꯣꯏꯔꯤ꯫ ꯃꯆꯥ ꯏꯕꯨꯡꯉꯣꯅ ꯄꯨꯗꯨꯅ ꯆꯠꯈ꯭ꯔꯤꯕ ꯑꯗꯨꯒꯤ ꯃꯥꯏꯀꯩꯗꯗꯤ ꯃꯈꯥ ꯇꯥꯅ ꯏꯟꯅꯔꯨꯗꯦ꯫ ꯂꯤꯛꯂꯥꯏ ꯃꯥꯡꯗ ꯆꯦꯟꯈ꯭ꯔꯤꯕ ꯑꯅꯤ ꯑꯗꯨꯗ ꯌꯦꯡꯗꯨꯅ ꯂꯩꯀꯣꯜ ꯉꯥꯟꯕꯤ ꯃꯈꯣꯏ ꯑꯅꯤ ꯑꯗꯥꯏꯋꯥꯏꯗ ꯑꯅꯛꯄ ꯅꯥꯀꯜ ꯑꯃꯗ ꯆꯦꯟꯁꯤꯟꯗꯨꯅ ꯂꯩꯔꯤ꯫ ꯂꯤꯛꯂꯥꯏ ꯄꯥꯈꯠꯄꯒꯤ ꯁꯣꯔ ꯆꯥꯎꯅ ꯆꯥꯎꯅ ꯍꯣꯜꯂꯗꯨꯅ ꯀꯣꯏꯆꯦꯟ ꯆꯦꯟꯅꯔꯤꯕ ꯃꯌꯥꯝ ꯑꯗꯨ ꯑꯗꯣꯝꯗ ꯃꯤꯠꯌꯦꯡ ꯊꯝꯂꯨꯕꯅꯤ꯫ ꯎꯔꯛꯏ, ꯃꯤꯌꯥꯝ ꯃꯔꯛ ꯑꯗꯨꯗ ꯅꯣꯡꯗꯝꯕꯅ ꯃꯃꯥꯏ ꯃꯃꯤꯠ ꯏꯉꯥꯡ ꯉꯥꯡꯕ ꯃꯈꯩ ꯀꯣꯏꯆꯦꯟ ꯆꯦꯟꯗꯨꯅ ꯂꯩꯔꯤꯕꯗꯣ꯫ ꯀꯔꯤ ꯈꯜꯂꯨꯔꯕꯅꯣ, ꯂꯩꯀꯣꯜ ꯉꯥꯟꯕꯤꯗ ꯑꯣꯟꯁꯤꯟꯗꯨꯅ ꯍꯥꯏꯔꯝꯃꯤ, "ꯃꯆꯥ ꯏꯕꯦꯝꯃ, ꯃꯐꯝ ꯑꯁꯤꯗ ꯂꯦꯡꯗꯅ ꯂꯩꯕꯤꯔꯝꯃꯨ꯫" ꯂꯩꯀꯣꯜ ꯉꯥꯟꯕꯤ ꯇꯊꯛ ꯇꯊꯛ ꯂꯤꯛꯂꯥꯏꯒꯤ ꯃꯈꯨꯠꯇꯨ ꯐꯥꯗꯨꯅ, "ꯀꯥꯏꯗꯅꯣ? ꯆꯠꯈꯤꯅꯨ, ꯇꯦꯟꯁꯦ ꯂꯦꯞꯇꯦ꯫" ꯂꯤꯛꯂꯥꯏ ꯂꯩꯀꯣꯜ ꯉꯥꯟꯕꯤꯒꯤ ꯃꯈꯨꯠꯇ ꯄꯥꯏꯁꯤꯟꯗꯨꯅ ꯍꯥꯏꯔꯦ, "ꯃꯆꯥ ꯏꯕꯨꯡꯉꯣꯒꯤ ꯏꯕꯨꯡꯉꯣ ꯑꯆꯥꯟꯕꯁꯦ ꯃꯤꯔꯥ ꯃꯔꯛ ꯑꯁꯤꯗ ꯉꯥꯎꯗꯅ ꯂꯩꯔꯦ꯫ ꯀꯅꯥꯒꯨꯝꯕ ꯑꯃ ꯊꯤꯕꯒꯨꯝꯁꯨ ꯃꯥꯜꯂꯤ꯫ ꯃꯆꯥ ꯏꯕꯨꯡꯉꯣ ꯅꯠꯇ꯭ꯔꯒ ꯃꯆꯥ ꯏꯕꯦꯝꯃ ꯊꯤꯕ ꯃꯥꯜꯂꯤ꯫ ꯆꯥꯛꯂꯤꯕ ꯃꯩꯁꯤꯗꯤ ꯑꯁꯨꯝ ꯑꯁꯨꯝ ꯀꯟꯁꯤꯜꯂꯛꯂꯤ꯫ ꯑꯩ ꯑꯃꯨꯛꯇ ꯃꯥꯕꯨ ꯄꯨꯊꯣꯔꯛꯀꯦ꯫ ꯂꯤꯛꯂꯥꯏ, ꯌꯥꯒꯗꯧꯔꯤꯕ꯭ꯔꯥ?" ꯂꯤꯛꯂꯥꯏ ꯂꯩꯀꯣꯜ ꯉꯥꯟꯕꯤꯒꯤ ꯄꯥꯈꯠꯆꯕ ꯃꯇꯧ ꯑꯗꯨꯗ ꯊꯥꯖꯕ ꯑꯃ ꯄꯤꯔꯝꯃꯤ꯫ "ꯃꯆꯥ ꯏꯕꯦꯝꯃ, ꯑꯩꯕꯨ ꯊꯥꯖꯕꯤꯌꯨ꯫ ꯃꯐꯝ ꯑꯁꯤꯗ ꯂꯦꯡꯗꯅ ꯂꯩꯕꯤꯔꯝꯃꯨ꯫" ꯆꯣꯏꯖꯦꯠ ꯄꯥꯏꯔꯝꯕ ꯂꯩꯀꯣꯜ ꯉꯥꯟꯕꯤꯒꯤ ꯃꯈꯨꯠ ꯑꯗꯨ ꯊꯥꯗꯣꯛꯂꯝꯂꯒ ꯂꯤꯛꯂꯥꯏ ꯃꯤꯌꯥꯝ ꯃꯔꯛ ꯑꯗꯨꯗ ꯆꯦꯟꯁꯤꯟꯈ꯭ꯔꯦ꯫ ꯁꯪꯂꯦꯟꯒꯤ ꯃꯈꯥꯔꯣꯝ ꯊꯪꯕꯗ ꯂꯩꯔꯤꯕ ꯏ ꯀꯨꯞꯇꯕ, ꯋꯥꯅ ꯀꯨꯞꯄ, ꯐꯛꯂꯥꯡ ꯑꯍꯨꯝꯅ ꯀꯣꯏꯁꯤꯟꯗꯨꯅ ꯁꯥꯕ ꯂꯣꯏꯗ꯭ꯔꯤꯕ ꯁꯪ ꯃꯆꯥ ꯑꯗꯨꯗ ꯆꯦꯟꯁꯤꯟꯅꯗꯨꯅ ꯂꯩ ꯑꯅꯤꯗꯨꯁꯨ꯫ ꯁꯅꯥ ꯈꯣꯡꯅꯥꯡꯒꯨꯝ ꯅꯤꯡꯊꯤꯅ ꯐꯜꯂꯕ ꯁꯅꯥ ꯍꯛꯆꯥꯡ ꯑꯗꯨꯒꯤ ꯉꯛꯁꯝ ꯑꯣꯏ, ꯊꯕꯥꯛ ꯑꯣꯏ, ꯖꯒꯥ ꯑꯗꯨꯗ ꯃꯃꯥꯏ ꯃꯆꯥꯗꯨ ꯎꯞꯁꯤꯟꯗꯨꯅ ꯂꯩꯔꯝꯕꯗꯨꯅ ꯐꯥꯎꯔꯛꯂꯔꯦ꯫ ꯅꯨꯖꯥꯒꯤ ꯅꯥꯞꯄꯗ ꯅꯠꯇ ꯍꯛꯆꯥꯡ ꯑꯗꯨꯗꯁꯨ ꯄꯨꯡꯂꯣꯟꯒꯨꯝ ꯌꯩꯔꯤꯕ ꯏꯕꯨꯡꯉꯣ ꯃꯥꯒꯤ ꯃꯤꯍꯨꯜꯒꯤ ꯇꯟꯊꯥ ꯑꯗꯨ꯫ ꯇꯥꯏꯕꯪꯈꯣꯝꯕꯤ ꯅꯨꯄꯥ ꯑꯗꯨꯒꯤ ꯉꯛꯁꯝꯗ ꯆꯩꯖꯠ ꯀꯣꯜꯂꯝꯕ ꯃꯈꯨꯠ ꯑꯗꯨ ꯈꯖꯤꯛ ꯀꯣꯝꯊꯣꯛꯏ꯫ ꯆꯦꯅ ꯀꯣꯜꯂꯨ, ꯈꯨꯠꯁꯦ ꯀꯣꯝꯊꯣꯛꯈꯤꯅꯨ꯫ ꯇꯨꯃꯤꯟꯅ ꯂꯩꯔꯝꯕ ꯅꯨꯄꯥ ꯑꯗꯨꯅ ꯈꯪꯍꯧꯗꯅ ꯍꯥꯏꯔꯛꯄ ꯋꯥꯗꯨꯗ ꯏꯃꯥꯏꯔꯦꯝꯕꯤ ꯃꯤꯍꯨꯜ ꯄꯥꯏꯊꯣꯛꯄ ꯃꯈꯩ ꯃꯁꯥꯗꯨ ꯇꯔꯪ ꯆꯠꯈꯤ꯫ ꯃꯤꯀꯨꯞ ꯈꯔ ꯇꯨꯃꯤꯟꯅ ꯂꯩꯔꯨꯔꯒ ꯄꯔꯤꯡ ꯍꯦꯟꯕ ꯅꯨꯄꯤ ꯑꯗꯨꯕꯨ ꯌꯦꯡꯗꯨꯅ ꯇꯞꯂꯞ ꯀꯧꯔꯛꯏ꯫ ꯁꯤꯖꯥ꯫ ꯇꯥꯏꯕꯪꯈꯣꯝꯕꯤ ꯄꯥꯎꯈꯨꯝ ꯄꯤꯕ ꯍꯩꯇ ꯇꯔꯨ ꯇꯔꯨ ꯄꯥꯡꯂꯤꯕ ꯃꯤꯠꯁꯅꯥ ꯑꯅꯤ ꯑꯗꯨ ꯇꯞꯅ ꯂꯩꯈꯠꯇꯨꯅ ꯌꯦꯡꯂꯛꯏ꯫ ꯀꯨꯏꯔꯦ ꯑꯁꯥꯎꯕꯒꯤ ꯃꯤꯠꯌꯦꯡ ꯅꯠꯇ ꯑꯗꯨꯒꯨꯝꯕ ꯇꯔꯨ ꯇꯔꯨꯕ ꯃꯤꯠꯌꯦꯡ ꯑꯗꯨ ꯌꯦꯡꯅꯈꯤꯗꯕ꯫ ꯄꯔꯤꯡ ꯍꯦꯟꯕ ꯉꯥꯏꯍꯥꯛꯇꯤ ꯋꯥ ꯍꯥꯏꯒꯅꯤ ꯍꯥꯏꯕ ꯀꯥꯎꯗꯨꯅ ꯃꯁꯥꯗꯨ ꯁꯣꯔ ꯊꯤꯡꯒꯠꯂꯤ꯫ ꯃꯥꯕꯨ ꯌꯦꯡꯗꯨꯅ ꯇꯥꯏꯕꯪꯈꯣꯝꯕꯤ ꯃꯃꯤꯠꯇꯨ ꯑꯃꯨꯛꯇꯪ ꯇꯞꯂꯞ ꯀꯨꯞꯈꯤ꯫ ꯄꯔꯤꯡ ꯍꯦꯟꯕ ꯋꯥꯈꯜꯗꯨ ꯃꯪꯂꯥꯟ ꯑꯃꯗ ꯇꯥꯎꯗꯨꯅ ꯊꯃꯣꯏꯅ ꯍꯥꯏꯒꯦ ꯈꯟꯈ꯭ꯔꯕ ꯋꯥꯗꯨꯗꯤ ꯇꯥꯏꯕꯪ ꯐꯥꯎꯗꯨꯅ ꯃꯈꯥ ꯇꯥꯔꯛꯏ꯫ ꯅꯪꯉꯣꯟꯗ ꯂꯤꯒꯗꯧꯕ ꯋꯥꯔꯤ ꯃꯌꯥꯝ ꯑꯃ ꯂꯩ꯫ ꯍꯦꯛ ꯍꯧꯕꯗꯒꯤ ꯂꯤꯒꯦ, ꯑꯃꯠꯇ ꯆꯤꯊꯗ꯫ ꯅꯪꯅ ꯈꯪꯕꯁꯨ, ꯅꯪꯅ ꯈꯪꯗꯕꯁꯨ, ꯅꯐꯝꯗ ꯑꯩ ꯇꯝꯖꯒꯦ꯫ ꯂꯣꯏꯕ ꯐꯥꯎꯕ ꯇꯥꯕꯤꯌꯨꯀꯣ, ꯁꯤꯖꯥ꯫